ꯃꯩꯇꯩꯅ ꯅꯣꯡꯃꯩ ꯀꯥꯞꯄꯛꯑꯒ ꯃꯩꯇꯩ ꯌꯨꯝꯂꯛꯇ ꯂꯥꯛꯑꯒ ꯀꯣꯝꯕ꯭ꯔꯤꯡ ꯇꯧꯗꯕꯩ ꯃꯔꯝ ꯀꯔꯤꯒꯤꯅꯣ ꯍꯥꯏꯕ? ꯀꯨꯀꯤꯁꯤ ꯁꯤꯗ ꯂꯩꯔꯦ ꯍꯥꯏꯕ ꯃꯣꯏꯒꯤ ꯕꯥꯏꯅꯣꯀꯨꯂꯔ ꯑꯗꯨ ꯊꯥꯜꯂꯒ ꯌꯦꯡꯕꯗꯗꯤ ꯇꯁꯦꯡ ꯇꯁꯦꯡꯅ ꯀꯨꯀꯤ ꯃꯌꯥꯝꯁꯦ ꯃꯣꯏꯅ ꯎꯔꯕꯅꯤ, ꯀꯨꯀꯤ ꯃꯤꯂꯤꯇꯦꯟꯁꯤꯡꯁꯦ꯫ ꯎꯔꯕꯅꯤ꯫ ꯑꯁꯤꯒꯤ ꯃꯊꯛꯇ ꯁꯤꯕꯥꯏꯁꯤꯗ ꯑꯩꯈꯣꯏ ꯅꯣꯡꯃꯩ ꯀꯥꯞꯄꯤꯌꯣ, ꯑꯩꯈꯣꯏ ꯀꯤꯔꯦ ꯍꯥꯏꯕꯗ ꯃꯣꯏꯅ ꯃꯔꯨꯕꯨ ꯀꯥꯞꯄꯤꯗ꯭ꯔꯦꯒ ꯂꯥꯛꯑꯒ ꯑꯣꯟꯁꯜꯂꯒ ꯃꯩꯇꯩ ꯈꯨꯜꯂꯛꯇ ꯀꯣꯝꯕ꯭ꯔꯤꯡ ꯑꯣꯄꯔꯦꯁꯟ ꯇꯧꯅꯤ ꯍꯥꯏꯁꯦ꯫ ꯃꯊꯪꯗꯗꯤ ꯁꯤꯕꯥꯏ ꯆꯪꯕꯤꯔꯛꯀꯅꯣꯕ꯫ ꯆꯪꯉꯛꯑꯗꯤ ꯃꯣꯏꯒ ꯑꯩꯈꯣꯏꯒ ꯁꯤꯅꯅꯦꯕ꯫ ꯑꯩꯈꯣꯏ ꯈꯨꯠꯂꯥꯏ ꯄꯥꯏꯗꯦ, ꯑꯗꯨꯕꯨ ꯏꯆꯥꯁꯤꯡ ꯏꯔꯩꯀꯥꯏꯗ ꯌꯨꯝꯂꯛꯇ ꯅꯣꯡꯃꯩ ꯀꯥꯏꯁꯜꯂꯛꯄ ꯃꯤ ꯍꯥꯠꯀꯗꯕ ꯑꯣꯏꯗꯤ ꯑꯩꯈꯣꯏ ꯃꯣꯏꯕꯨ ꯍꯥꯠꯀꯅꯦꯕ꯫ ꯑꯩꯈꯣꯏꯁꯨ ꯑꯉꯝꯕ ꯁꯛꯇꯤ ꯇꯧꯗꯅ ꯃꯣꯏ ꯍꯥꯠꯀꯅꯦꯕ꯫ ꯀꯔꯤ ꯃꯔꯝꯒꯤ ꯃꯤꯇꯩ ꯈꯨꯜꯂꯛꯇ ꯃꯣꯏꯅ ꯅꯣꯡꯃꯩ ꯀꯥꯒꯦꯔꯥ ꯆꯤꯡꯗ ꯀꯥꯔꯒ ꯎꯔꯤꯕ ꯀꯨꯀꯤ ꯃꯤꯂꯤꯇꯦꯟꯁꯤꯡꯗꯨ ꯃꯅꯥꯛꯇ ꯆꯪꯉꯒ ꯅꯣꯡꯃꯩ ꯀꯥꯞꯄꯤꯌꯨ, ꯀꯣꯝꯕ꯭ꯔꯤꯡ ꯇꯧꯕꯤꯌꯣꯕ꯫ ꯑꯩꯈꯣꯏ ꯈꯥꯡꯕꯗ ꯋꯥꯔꯦꯕ꯫ ꯊꯝꯅꯥꯄꯣꯛꯄꯤ ꯍꯥꯏꯔꯤꯕ, ꯌꯥꯏꯉꯪꯄꯣꯛꯄꯤ ꯍꯥꯏꯔꯤꯕ ꯈꯨꯟꯖꯥ ꯁꯅꯥꯁꯥꯕꯤꯁꯤꯗ ꯃꯣꯏꯅ ꯅꯩꯔꯤꯕ ꯃꯇꯝꯁꯦ ꯀꯌꯥꯝ ꯀꯨꯏꯔꯦ? ꯀꯅꯥꯝꯇ ꯁꯣꯁꯤꯌꯦꯜ ꯃꯦꯗꯤꯌꯥꯗ ꯎꯕꯤꯗ꯭ꯔꯕ꯭ꯔꯥ? ꯑꯩꯈꯣꯏꯅ ꯉꯁꯤ ꯊꯦꯡꯅꯔꯤꯕꯁꯦ, ꯈꯨꯟ ꯑꯁꯨꯛ ꯄꯤꯛꯄꯁꯤꯗ ꯑꯩꯈꯣꯏꯅ ꯂꯩꯖꯔꯤꯕ ꯑꯋꯥꯕꯁꯦ ꯉꯁꯤ ꯁꯣꯁꯤꯌꯦꯜ ꯃꯦꯗꯤꯌꯥꯗ ꯌꯦꯡꯕꯤꯕ ꯃꯤꯌꯥꯝꯅ ꯈꯪꯕꯤꯌꯣꯕ꯫ ꯑꯩꯈꯣꯏ ꯌꯥꯝꯅ ꯋꯥꯔꯦ ꯍꯥꯏꯕ꯫ ꯏꯆꯥꯁꯤꯡꯁꯦ ꯏꯁꯨꯁꯦ ꯆꯥꯛ ꯆꯥꯕ ꯉꯝꯗ꯭ꯔꯦ꯫ ꯆꯥꯛ ꯆꯥꯔꯤꯉꯩꯗ ꯀꯔꯤ ꯇꯧꯔꯛꯀꯗꯒꯦꯅ ꯑꯩꯈꯣꯏ ꯆꯥꯕ ꯉꯝꯗ꯭ꯔꯦ꯫ ꯅꯣꯡꯃꯩ ꯃꯔꯨ ꯆꯈꯥꯏꯔꯛꯄꯁꯤꯡꯗꯨꯅ꯫ ꯏꯆꯥꯁꯤꯡꯁꯦ ꯏꯁꯨ 10ꯒꯤ ꯑꯗꯨꯋꯥꯏꯗꯅꯤ ꯑꯩꯈꯣꯏꯅ ꯆꯥꯛ ꯆꯥꯒꯦꯅ ꯇꯧꯔꯤꯉꯩꯗꯅꯤ꯫ ꯑꯗꯨꯒ ꯀꯥꯞꯊꯔꯛꯄꯅ ꯑꯩꯈꯣꯏꯒꯤ ꯍꯦꯛ ꯃꯅꯤꯡꯒꯤ ꯕꯪꯀꯔ ꯆꯤꯡ ꯂꯩꯕꯁꯦ, ꯑꯁꯤꯒꯤꯁꯤꯗ ꯃꯣꯏꯒꯤ ꯕꯪꯀꯔ ꯂꯩ꯫ ꯑꯗꯨꯗꯒꯤ ꯃꯣꯏꯅ ꯍꯦꯛꯇ ꯃꯈꯣꯟꯁꯦ ꯃꯊꯧ ꯃꯔꯝ ꯈꯪꯗꯕꯤꯗ ꯍꯦꯛꯇ ꯀꯥꯞꯄꯦ꯫ ꯑꯩꯈꯣꯏ ꯆꯥꯛ ꯆꯥꯕꯁꯦ ꯇꯣꯛꯑꯦꯔꯒ ꯆꯥꯛ ꯆꯥꯗꯅ ꯈꯨꯠ ꯍꯥꯝꯗꯣꯛꯑꯒ ꯇꯣꯛꯑꯦ꯫ ꯑꯗꯨ ꯑꯩꯈꯣꯏ ꯃꯁꯦꯟꯁꯦ ꯂꯣꯠꯄ ꯆꯠꯂꯦ, ꯃꯤꯒꯤ ꯆꯦꯛꯅ ꯁꯥꯕ ꯌꯨꯝꯗꯨꯗꯩꯗꯨꯗ꯫ ꯑꯗꯨꯒ ꯉꯥꯏꯍꯥꯛ ꯂꯩꯔꯒ ꯁꯤꯐꯥꯏ ꯑꯥꯔꯃꯤꯁꯤꯡꯁꯦ ꯂꯥꯛꯑꯦ꯫ ꯑꯥꯔꯃꯤꯁꯤꯡꯁꯦ ꯂꯥꯛꯑꯒ ꯑꯩꯈꯣꯏꯒꯤ ꯂꯝꯄꯥꯛꯁꯤꯗ ꯈꯥꯝꯃꯦ꯫ ꯑꯩꯈꯣꯏ ꯂꯝꯄꯥꯛꯁꯤꯗ ꯈꯥꯝꯃꯦꯔꯒ ꯑꯩꯒꯤ ꯂꯩꯔꯛ ꯍꯦꯛ ꯇꯝꯅꯅꯤ ꯃꯣꯏꯅ ꯆꯪꯁꯤꯜꯂꯛꯏꯁꯦ, ꯑꯥꯔꯃꯤ ꯃꯌꯥꯝꯁꯦ꯫ ꯑꯗꯨꯒ ꯃꯣꯏꯅ ꯀꯔꯤ ꯀꯔꯤꯅꯣ ꯍꯪꯉꯦ ꯍꯤꯟꯗꯤꯗ꯫ ꯑꯩꯈꯣꯏ ꯍꯩꯇꯦ ꯉꯥꯡꯕ, ꯍꯤꯟꯗꯤ ꯉꯥꯡꯕ ꯍꯩꯕ ꯑꯉꯥꯡ ꯑꯃ ꯀꯧꯊꯣꯛꯑꯒ ꯍꯤꯟꯗꯤ ꯉꯥꯡꯅꯍꯜꯂꯦ꯫ ꯑꯗꯨꯒ ꯃꯣꯏꯅ ꯉꯥꯡꯅꯔꯒ ꯑꯗꯨꯗꯒꯤ ꯃꯔꯤ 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 ꯃꯣꯏꯁꯦ ꯆꯠꯈ꯭ꯔꯦ꯫ ꯑꯗꯨꯅꯤ ꯉꯁꯤꯒꯤ ꯊꯧꯗꯣꯛꯁꯦ꯫ ꯀꯥꯞꯄꯅ ꯃꯣꯏꯅ ꯀꯥꯞꯄꯛꯑꯦ, ꯍꯦꯛ ꯇꯧꯕꯒ ꯅꯣꯏꯗꯤ ꯀꯥꯞꯇꯕ꯭ꯔꯥ ꯍꯥꯏꯌꯦ꯫ ꯑꯩꯈꯣꯏꯗꯤ ꯀꯥꯞꯄꯤ꯫ ꯑꯗꯣ ꯑꯩꯈꯣꯏꯁꯨ ꯈꯔꯗꯤ ꯍꯜꯂꯤ ꯍꯥꯏ ꯗꯦꯅ꯫ ꯑꯗꯨꯏꯗ ꯃꯣꯏꯅ ꯃꯁꯤꯗꯩꯁꯤꯗꯩꯗ ꯃꯣꯏꯅ ꯀꯥꯞꯄꯁꯨ ꯑꯗꯨꯝ ꯀꯥꯞꯄꯦ, ꯀꯣꯝꯕ꯭ꯔꯤꯡꯁꯨ ꯃꯣꯏꯅ ꯇꯧꯅꯦꯅ ꯑꯃꯨꯛ ꯆꯪꯁꯤꯜꯂꯛꯑꯦ꯫ ꯀꯔꯤꯅꯣ ꯑꯩꯈꯣꯏꯅ ꯈꯥꯡꯒꯗꯕꯁꯦ?